ꯃꯌꯥꯝꯕꯨ ꯇꯔꯥꯝꯅ ꯑꯣꯛꯆꯔꯤ ꯂꯩꯄꯥꯛ ꯄꯣꯛꯄ ꯈꯨꯗꯤꯡꯒꯤ ꯊꯣꯡꯕ ꯊꯥꯛꯄꯒꯤ ꯊꯧꯔꯝ ꯑꯃ ꯑꯩꯈꯣꯏ ꯃꯌꯥꯝ ꯄꯨꯟꯅ ꯌꯦꯡꯃꯤꯟꯅꯔꯤ ꯃꯃꯥꯡꯒꯤ ꯂꯩꯄꯥꯛ ꯄꯣꯛꯄꯗ ꯁꯔꯦꯡ ꯊꯣꯡꯕ ꯌꯦꯡꯃꯤꯟꯅꯈ꯭ꯔꯦ ꯉꯁꯤ ꯑꯃꯨꯛ ꯌꯦꯡꯃꯤꯟꯅꯁꯤ ꯃꯔꯣꯏꯒ ꯕꯣꯔꯤꯒ ꯕꯗꯥꯝꯒ ꯊꯣꯡꯕ ꯏꯟꯁꯥꯡ ꯑꯁꯤ ꯊꯣꯡꯉꯛꯎ ꯍꯥꯏꯅ ꯍꯥꯏꯔꯛꯂꯤꯕꯁꯤ ꯁꯕꯁꯀ꯭ꯔꯥꯏꯕꯔ 2 ꯁꯨꯔꯤ ꯑꯅꯤꯁꯤ ꯆꯞ ꯃꯥꯟꯅꯕ ꯃꯦꯁꯦꯖ ꯊꯥꯕꯤꯔꯛꯄꯅ ꯉꯁꯤꯁꯦ ꯄꯨꯟꯅ ꯁꯤꯟ ꯂꯥꯡꯖꯔꯦ ꯍꯥꯏꯔꯤꯕ ꯁꯕꯁꯀ꯭ꯔꯥꯏꯕꯔ 2 ꯑꯗꯨ ꯑꯩꯈꯣꯏ ꯀꯅꯥꯅꯣ ꯍꯥꯏꯕꯗꯨ ꯈꯪꯃꯤꯟꯅꯁꯤ ꯑꯍꯥꯟꯕꯗ ꯅꯕꯆꯟꯗ꯭ꯔ ꯍꯦꯅꯥꯝ ꯑꯗꯨꯒ ꯑꯅꯤꯁꯨꯕꯗ ꯌꯨꯝꯅꯥꯝ ꯔꯦꯕꯇꯤ ꯗꯦꯕꯤ ꯍꯥꯏꯔꯤꯕ ꯁꯕꯁꯀ꯭ꯔꯥꯏꯕꯔ 2 ꯑꯁꯤꯅ ꯆꯞ ꯃꯥꯟꯅꯕ ꯃꯦꯁꯦꯖꯗ ꯃꯔꯣꯏꯒ ꯕꯣꯔꯤꯒ ꯊꯣꯡꯉꯛꯎ ꯍꯥꯏꯅ ꯍꯥꯏꯕꯤꯔꯛꯏ सब्सक्राइबर अनीना थाबिरक मेसेजदी मरोइगा बोरीगा हाइबनी अइना मपांग चाय हाइना खंजरगा बादाम हापचनजरे अदुगा ngasi अखोइना पुन्ने यंगमिनगदरबसी मरोइगा बोरीगा बादामगा थोंगबनी अदुदी नवचंद्र हेनाम युनाम रेवती देवी अमसुंग अखोइ पुन्ना मरोइ थोंगबसी यंगमिनरसी बोरी तावरे हुजी बोरी जी थाव साद्रिङाइदा हापकदबनिको मचुजी हाइफे ngangelakpa phawba tawgadaba सिगी मथंगदा लेबा हवाई अमुक तावसी लेबा हवाई सी तावदना हिंगना हापगसु काइदे अदु तावबसु दुम याइको सी जिरा मपुमनी थाइजे मथंगदा मरोइ येसी मरोइ से तसेंगबैदि मरोइ नपापि तगदौने अदुबु थरांग तहौदमनेना मरोइ नाकुपि से दुम खरा पायगा दुम तौजरे सिना ngangelak phawni ko ngaudoise maroi ngauboi niomde dum mayam je dum hana khangaga leiramnida yare sigi matang hida thonggadeba maroi nakupi si hapasi खड़ा होगा मई घर पे हलावा नहीं तो कन नहीं कान लंगा के मरे अफात बंगो के नहीं करने का भैया थे मही थोंगा थुम हापबा थुम हापजे लैगिबा मरोइसिगी तंखाई की चांग हापा पथाबगी चांग यांगा तंखाई मा पथार अनि हाबि चांग इनांग पासेना हाइसे कोई मरोइ यामी बसे सिगी तंखाई की चांगदा येंगा थुमदो थाकनी हाबा यामी बा चांग सिगी तंखाई अमु लौरबा सिदगी तंखाई अमदि पथाबदा मयेंग ताखिनी हाबगी वाफमना
ꯃꯣꯔꯣꯛ ꯑꯇꯦꯛꯄ ꯉꯧꯕꯗ ꯍꯥꯞꯄ ꯌꯥꯏ ꯁꯤꯗ ꯍꯥꯞꯄꯤꯕꯁꯤꯅ ꯃꯣꯔꯣꯛ ꯑꯇꯦꯛꯄ ꯇꯪꯈꯥꯏꯅꯤꯀꯣ ꯁꯤꯗꯒꯤꯗꯤ ꯃꯔꯣꯏꯁꯤ ꯄꯠꯊꯔꯛꯇ꯭ꯔꯤ ꯐꯥꯎꯕ ꯑꯗꯨꯝ ꯉꯧꯔꯗꯧꯅꯤ ꯃꯍꯤꯁꯤ ꯀꯪꯉꯤ ꯀꯪꯅ ꯇꯧꯕ ꯉꯧꯔꯣꯏ ꯃꯍꯤ ꯊꯣꯛꯂꯛꯏꯁꯤ ꯍꯥꯏꯐꯦꯠ ꯀꯪꯁꯤꯟꯕ ꯐꯥꯎ ꯉꯧꯅꯤ ꯍꯥꯏꯕ ꯃꯥꯅ ꯍꯥꯏꯔꯤꯁꯤ ꯁꯤ ꯃꯨꯅ ꯎꯔꯤꯁꯤ ꯃꯔꯣꯏꯁꯤ ꯀꯥꯁꯟꯕ ꯅꯠꯇꯦꯀꯣ ꯂꯥꯏꯠ ꯈꯔ ꯃꯝꯕꯗꯒꯤ ꯃꯔꯣꯏ ꯄꯠꯊꯔꯛꯄꯩꯗ ꯃꯨꯅ ꯎꯕꯅꯤ ꯃꯔꯣꯏ ꯃꯆꯨ ꯀꯪꯁꯤꯜꯂꯛꯑꯦ ꯑꯗꯨ ꯍꯥꯞꯄ ꯌꯥꯔꯦ ꯑꯂꯨ ꯍꯥꯞꯄ ꯉꯥꯏꯍꯥꯛ ꯉꯧꯃꯤꯟꯅꯔꯕ ꯅꯥꯀꯟꯗ ꯇꯦꯛꯁꯤꯗ ꯌꯥꯎꯔꯤꯁꯤꯅ ꯆꯦꯡꯍꯤꯅꯤꯀꯣ ꯁꯥꯍꯜꯂꯒ ꯍꯣꯔꯦꯟ ꯃꯍꯤ ꯍꯥꯞꯇꯣꯏꯅꯤ ꯈꯔ ꯃꯨꯟꯁꯤꯜꯂꯛꯑꯀꯥꯟꯁꯤꯗ ꯃꯆꯨ ꯈꯔ ꯑꯣꯜꯂꯛꯄꯩꯁꯦ ꯑꯗꯨ ꯃꯆꯨ ꯍꯥꯞꯆꯤꯜꯂꯕ ꯃꯆꯨ ꯀꯥꯈꯠꯂꯛꯑꯅꯤ ꯃꯆꯨ ꯍꯥꯞꯄꯗꯤ ꯀꯨꯏꯅ ꯉꯧ ꯌꯥꯔꯔꯣꯏꯕ ꯃꯍꯤ ꯍꯥꯞꯆꯤꯜꯂꯕ ꯃꯍꯤ ꯆꯦꯡꯍꯤ ꯁꯧꯗꯣꯛꯍꯜꯂꯒ ꯊꯝꯃꯒ ꯍꯥꯞꯆꯤꯜꯂꯕ ꯃꯍꯤ ꯍꯥꯞꯄꯦ ꯆꯦꯡꯍꯤ ꯁꯥꯍꯟꯕ ꯍꯥꯏꯅ ꯉꯁꯥꯏ ꯍꯥꯏꯈꯤꯕꯗꯨꯅꯤꯀꯣ ꯑꯗꯒꯤꯗꯤ ꯃꯩ ꯂꯩꯈꯠꯂ ꯁꯧꯍꯟꯕ ꯌꯥꯔꯦ ꯃꯔꯣꯏꯗꯤ ꯃꯣꯔꯣꯛ ꯀꯜꯂ ꯍꯥꯎꯕꯅꯤ ꯎ ꯃꯣꯔꯣꯛ ꯑꯃ ꯍꯥꯞꯆꯤꯜꯂꯨ ꯃꯣꯔꯣꯛ ꯈꯔ ꯀꯟꯗꯗꯤ ꯍꯥꯎꯋꯦ ꯃꯣꯔꯣꯛ ꯊꯣꯡꯕ ꯍꯥꯏꯅ ꯍꯥꯏꯅꯔꯤꯕꯅꯤ ꯕꯗꯥꯝ ꯊꯥꯛꯆꯤꯜꯂꯒꯦ ꯑꯂꯨ ꯃꯨꯜꯂꯛꯑꯗꯤ ꯕꯣꯔꯤꯁꯨ ꯊꯥꯛ ꯌꯥꯔꯦ ꯁꯧꯔꯒ ꯁꯧꯗꯣꯛꯄꯤꯔꯝꯃꯦ ꯁꯣꯝꯒꯤ ꯊꯥꯎ ꯊꯥꯡꯀꯠꯂꯒ ꯊꯝꯃꯕ ꯃꯨꯟꯁꯤꯜꯂꯛꯑꯀꯥꯟꯗ ꯁꯧꯗꯣꯛꯅꯕ ꯊꯥꯎ ꯌꯥꯝꯕ ꯌꯥꯗ꯭ꯔꯦ ꯊꯥꯎꯅ ꯈꯔ ꯌꯥꯝꯃꯦ ꯊꯥꯎꯒꯤ ꯃꯔꯣꯏ ꯌꯩꯔꯒꯦ
सोकी बेसवान मों खरा थाजलाबा चांगेगा थावदा ये मसू खरा वाखिदे खता खता चकप सीखी हाँ मसू मुले मरे मुले अजला मसू मरांग आपचले सिदा थाइबसिना मचलनिको हजिक थाइदुना जिरान मिरिस पाउडर खरा आपचले मसू फजना बा हावना बा जनकिंग तो पुल पुल लगा घास वाला यार